ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯚꯒꯋꯥꯟ ꯖꯒꯟꯅꯥꯊꯀꯤ ꯅꯨꯃꯤꯠ 9ꯅꯤ ꯆꯨꯞꯅ ꯆꯠꯊꯔꯛꯄ ꯔꯊ ꯖꯇ꯭ꯔꯥ ꯀꯨꯝꯍꯩ ꯉꯁꯤ ꯄꯨꯔꯅ ꯖꯇ꯭ꯔꯥ ꯄꯥꯡꯊꯣꯛꯄꯒ ꯂꯣꯏꯅꯅ ꯂꯣꯏꯁꯤꯜꯂꯒꯅꯤ꯫ ꯃꯄꯨꯡ ꯑꯣꯏꯕ ꯀꯥꯡ ꯆꯤꯡꯕꯒꯤ ꯊꯧꯔꯝ ꯏꯝꯐꯥꯜꯒꯤ ꯁ꯭ꯔꯤ ꯁ꯭ꯔꯤ ꯕꯤꯖꯣꯏ ꯒꯣꯕꯤꯟꯗꯖꯤ ꯃꯟꯗꯤꯔꯗ ꯄꯥꯡꯊꯣꯛꯈꯤ꯫ ꯚꯒꯋꯥꯟ ꯖꯒꯟꯅꯥꯊ, ꯃꯌꯥꯝꯕꯨꯡ ꯕꯂꯚꯗ꯭ꯔ ꯑꯃꯁꯨꯡ ꯃꯆꯟꯅꯨꯄꯤ ꯑꯃ ꯁꯨꯚꯗ꯭ꯔ ꯂꯦꯡꯁꯤꯜꯂꯕ ꯀꯣꯅꯨꯡꯒꯤ ꯀꯥꯡ ꯚꯛꯇ ꯆꯥ ꯀꯌꯥꯅ ꯆꯤꯡꯈꯤ꯫ ꯀꯥꯡꯂꯦꯟꯒꯤ ꯊꯧꯔꯝ ꯏꯝꯐꯥꯜꯒꯤ ꯁ꯭ꯔꯤ ꯁ꯭ꯔꯤ ꯕꯤꯖꯣꯏ ꯒꯣꯕꯤꯟꯗ, ꯏꯁꯀꯣꯟ, ꯃꯅꯤ ꯃꯟꯗꯤꯔ ꯑꯃꯗꯤ ꯂꯩꯀꯥꯏ ꯂꯩꯀꯥꯏꯗꯁꯨ ꯄꯥꯡꯊꯣꯛꯅꯔꯤ꯫ ꯎꯔꯤꯁ꯭ꯌꯥꯒꯤ ꯁꯦꯡꯂꯕ ꯁꯍꯔ ꯄꯨꯔꯤꯗꯁꯨ ꯉꯁꯤ ꯑꯌꯨꯛ ꯑꯉꯟꯕꯗꯒꯤ ꯙꯔꯃꯒꯤ ꯑꯣꯏꯕ ꯆꯠꯅꯕꯤꯒ ꯂꯣꯏꯅꯅ ꯃꯥꯂꯦꯝꯗ ꯃꯃꯤꯡ ꯂꯩꯔꯕ ꯚꯒꯋꯥꯟ ꯖꯒꯟꯅꯥꯊ, ꯃꯌꯥꯝꯕꯨꯡ ꯕꯂꯚꯗ꯭ꯔ ꯑꯃꯁꯨꯡ ꯗꯦꯕꯤ ꯁꯨꯚꯗ꯭ꯔꯥꯒꯤ ꯕꯍꯨꯗꯥ ꯖꯇ꯭ꯔꯥ ꯍꯧꯈ꯭ꯔꯦ꯫ ꯖꯇ꯭ꯔꯥ ꯑꯁꯤꯗ ꯁ꯭ꯔꯤ ꯒꯨꯟꯗꯤꯆꯥ ꯃꯟꯗꯤꯔꯗ ꯆꯌꯣꯜ ꯑꯃꯔꯣꯝ ꯂꯩꯔꯨꯔꯕ ꯚꯒꯋꯥꯟ ꯖꯒꯟꯅꯥꯊ, ꯕꯂꯚꯗ꯭ꯔ ꯑꯃꯁꯨꯡ ꯗꯦꯕꯤ ꯁꯨꯚꯗ꯭ꯔꯥꯒꯤ ꯃꯨꯔꯇꯤꯁꯤꯡ ꯌꯥꯎꯕ ꯀꯥꯡꯁꯤꯡ ꯑꯃꯨꯛ ꯍꯟꯅ ꯁ꯭ꯔꯤ ꯖꯒꯟꯅꯥꯊ ꯃꯟꯗꯤꯔꯗ ꯍꯜꯂꯛꯀꯅꯤ꯫ ꯀꯥꯡ ꯆꯤꯡꯕꯒꯤ ꯊꯧꯔꯝ ꯅꯨꯡꯊꯤꯜ ꯄꯨꯡ 4ꯗ ꯍꯧꯒꯅꯤ꯫ ꯃꯁꯤꯒꯤꯗꯃꯛ ꯑꯀꯟꯕ ꯉꯥꯛꯁꯦꯜ ꯊꯧꯔꯥꯡ ꯂꯧꯈꯠꯂꯦ꯫ Coordinating Committee on Disturbance Free Educational Zone, ꯗꯤꯃꯥꯟꯅ ꯁꯤꯟꯗꯨꯅ ꯃꯍꯩ ꯃꯁꯤꯡ ꯇꯝꯕꯗ ꯑꯌꯦꯠ ꯑꯄꯟ ꯂꯩꯍꯟꯗꯅꯕꯒꯤ ꯈꯣꯡꯆꯠ ꯑꯃ ꯉꯁꯤ ꯑꯌꯨꯛ ꯏꯝꯐꯥꯜꯒꯤ ꯊꯥꯡꯃꯩꯕꯟꯗ ꯂꯩꯕ ꯊꯥꯎ ꯒ꯭ꯔꯥꯎꯟꯗꯒꯤ ꯏꯝꯐꯥꯜ ꯀꯣꯂꯦꯖ ꯐꯥꯎꯕ ꯆꯠꯈ꯭ꯔꯦ꯫ ꯇꯨꯡꯗ ꯏꯝꯐꯥꯜ ꯀꯣꯂꯦꯖꯇ ꯃꯤꯌꯥꯝꯒꯤ ꯑꯣꯏꯕ ꯃꯤꯐꯝ ꯑꯃ ꯄꯥꯡꯊꯣꯛꯈꯤ꯫ ꯖꯤꯔꯤꯕꯥꯝ ꯖꯤꯂꯥꯒꯤ ꯕꯣꯔꯣꯕꯦꯀ꯭ꯔꯥ CTC PNB ꯕꯣꯔꯣꯕꯦꯀ꯭ꯔꯥ ꯒ꯭ꯔꯥꯝ ꯄꯟꯆꯥꯌꯠꯇ ꯐꯥꯏꯅꯥꯟꯁꯤꯌꯦꯜ ꯏꯟꯀ꯭ꯂꯨꯖꯟ ꯁꯦꯆꯨꯔꯦꯁꯟ ꯀꯦꯝꯄꯦꯟ ꯑꯃ ꯉꯁꯤ ꯄꯥꯡꯊꯣꯛꯈ꯭ꯔꯦ꯫ ꯊꯥ ꯑꯁꯤꯒꯤ 1ꯗꯒꯤ ꯍꯧꯔꯒ ꯁꯦꯞꯇꯦꯝꯕꯔ 30 ꯐꯥꯎꯕ ꯄꯥꯡꯊꯣꯛꯀꯗꯧꯔꯤꯕ ꯀꯦꯝꯄꯦꯟꯒꯤ ꯁꯔꯨꯛ ꯑꯃ ꯑꯣꯏꯅ ꯉꯁꯤꯒꯤ ꯊꯧꯔꯝ ꯑꯗꯨ ꯄꯥꯡꯊꯣꯛꯈꯤꯕꯅꯤ꯫ ꯉꯁꯤ ꯃꯥꯂꯦꯝꯒꯤ ꯀꯣꯑꯣꯄꯔꯦꯇꯤꯚ ꯅꯨꯃꯤꯠꯇ ꯔꯥꯖ꯭ꯌ ꯁꯔꯀꯥꯔꯅ ꯀꯣꯑꯣꯄꯔꯦꯁꯟꯒꯤ ꯏꯍꯧꯕꯨ ꯏꯀꯥꯏ ꯈꯨꯝꯅꯕ ꯎꯠꯂꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜꯗ ꯁꯔꯀꯥꯔꯅ ꯍꯥꯏ, ꯁꯦꯜ ꯊꯨꯝꯒꯤ ꯐꯤꯕꯝ ꯐꯒꯠꯍꯟꯕ, ꯈꯨꯡꯒꯪꯒꯤ ꯃꯤꯌꯥꯝꯗ ꯁꯛꯇꯤ ꯄꯤꯕ ꯑꯃꯗꯤ ꯂꯝ ꯀꯌꯥꯗ ꯆꯥꯎꯈꯠꯄ ꯄꯨꯔꯛꯄꯗ ꯀꯣꯑꯣꯄꯔꯦꯇꯤꯚꯅ ꯃꯔꯨꯑꯣꯏꯕ ꯊꯧꯗꯥꯡ ꯂꯧꯔꯤ꯫ ꯍꯦꯟꯅ ꯁꯛꯇꯤ ꯂꯩꯕ ꯑꯃꯁꯨꯡ ꯆꯥꯎꯈꯠꯄ ꯃꯅꯤꯄꯨꯔ ꯑꯃ ꯑꯣꯏꯍꯟꯅꯕ ꯀꯣꯑꯣꯄꯔꯦꯇꯤꯚꯄꯨ ꯁꯧꯒꯠꯇꯨꯅ ꯍꯦꯟꯅ ꯆꯥꯎꯈꯠꯍꯟꯅꯕ ꯍꯣꯠꯅꯅꯕꯁꯨ ꯆꯦꯔꯣꯜ ꯑꯗꯨꯅ ꯍꯥꯏꯔꯤ꯫ ꯇ꯭ꯔꯤꯅꯤꯗꯥꯗ ꯑꯃꯁꯨꯡ ꯇꯣꯕꯦꯒꯣꯒꯤ ꯃꯥꯏ ꯄꯥꯛꯂꯕ ꯈꯣꯡꯆꯠ ꯂꯣꯏꯁꯤꯜꯂꯕ ꯇꯨꯡꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯉꯁꯤ ꯑꯥꯔꯖꯦꯟꯇꯤꯅꯥꯒꯤ ꯀꯣꯅꯨꯡ ꯕ꯭ꯌꯨꯅꯣꯁ ꯑꯥꯏꯔꯤꯁꯇ ꯊꯨꯡꯈ꯭ꯔꯦ꯫ ꯁ꯭ꯔꯤ ꯃꯣꯗꯤꯕꯨ ꯂꯩꯕꯥꯛ ꯑꯗꯨꯗ ꯂꯩꯕ ꯚꯥꯔꯠ ꯃꯆꯥꯁꯤꯡꯅ ꯑꯈꯟꯅꯕ ꯖꯒꯣꯏꯒꯤ ꯊꯧꯔꯝ ꯑꯃꯒ ꯂꯣꯏꯅꯅ ꯇꯔꯥꯝꯅ ꯑꯣꯛꯈꯤ꯫ ꯇꯨꯡꯗ ꯁ꯭ꯔꯤ ꯃꯣꯗꯤꯅ ꯂꯩꯕꯥꯛ ꯑꯗꯨꯒꯤ ꯅꯤꯡꯇꯝ ꯂꯥꯟꯃꯤ ꯑꯃꯁꯨꯡ ꯑꯊꯧꯕ ꯖꯦꯅꯔꯦꯜ ꯖꯣꯁ ꯗꯤ ꯁꯥꯟ ꯃꯥꯔꯇꯤꯟꯒꯤ ꯃꯨꯔꯇꯤꯗ ꯏꯀꯥꯏ ꯈꯨꯝꯅꯕ ꯎꯠꯈꯤ꯫ ꯃꯍꯥꯛꯅ ꯑꯥꯔꯖꯦꯟꯇꯤꯅꯥꯒ ꯃꯔꯤ ꯍꯦꯟꯅ ꯐꯒꯠꯍꯟꯅꯕ ꯑꯃꯁꯨꯡ ꯑꯅꯧꯕ ꯇꯦꯡꯕꯥꯡ ꯄꯤꯅꯕ ꯌꯥꯕ ꯍꯤꯔꯝꯁꯤꯡ ꯈꯪꯗꯣꯛꯅꯕꯒꯤꯗꯃꯛ ꯃꯤꯍꯨꯠ ꯀꯥꯡꯕꯨꯒꯤ ꯊꯥꯛꯇꯁꯨ ꯋꯥꯔꯤ ꯁꯥꯅꯒꯅꯤ꯫ ꯃꯍꯥꯛꯀꯤ ꯈꯣꯡꯆꯠ ꯑꯁꯤꯅ ꯂꯂꯣꯟ ꯏꯇꯤꯛ ꯑꯃꯁꯨꯡ ꯁꯦꯜ ꯊꯥꯗꯕ, ꯍꯛꯁꯦꯜ ꯑꯃꯁꯨꯡ ꯐꯥꯔꯃꯥꯁ꯭ꯌꯨꯇꯤꯀꯦꯜ, ꯉꯥꯛꯁꯦꯜ ꯑꯃꯁꯨꯡ ꯁꯨꯔꯛꯁꯥ, ꯏꯟꯐ꯭ꯔꯥꯁ꯭ꯇ꯭ꯔꯛꯆꯔ, ꯈꯣꯅꯤ ꯑꯃꯁꯨꯡ ꯈꯣꯅꯤꯒꯤ ꯄꯣꯠꯊꯣꯛꯁꯤꯡ, ꯂꯧꯎ ꯁꯤꯡꯎ ꯑꯃꯁꯨꯡ ꯆꯤꯟꯖꯥꯛ ꯃꯔꯥꯡ ꯀꯥꯏꯅ ꯄꯨꯊꯣꯛꯄ, ꯒ꯭ꯔꯤꯟ ꯏꯅꯔꯖꯤ, ICT ꯑꯃꯁꯨꯡ digital innovation, disaster management, science ꯑꯃꯁꯨꯡ ꯇꯦꯛꯅꯣꯂꯣꯖꯤ, ꯁꯤꯛꯁꯥ ꯑꯃꯗꯤ ꯃꯤꯌꯥꯝ ꯃꯔꯛꯇ ꯇꯣꯠꯅ ꯇꯤꯟꯅꯕ ꯍꯦꯟꯒꯠꯍꯟꯕꯒꯤ ꯊꯧꯑꯣꯡ ꯌꯥꯎꯅ ꯃꯔꯨꯑꯣꯏꯕ ꯂꯝ ꯀꯌꯥꯗ ꯇꯦꯡꯕꯥꯡ ꯄꯤꯅꯕ ꯍꯦꯟꯒꯠꯍꯜꯂꯒꯅꯤ ꯍꯥꯏꯅ ꯑꯥꯁꯥ ꯇꯧꯔꯤ꯫ ꯁ꯭ꯔꯤ ꯃꯣꯗꯤꯅ ꯍꯌꯦꯡ ꯑꯃꯁꯨꯡ ꯍꯪꯆꯤꯠ ꯕ꯭ꯔꯥꯖꯤꯜꯒꯤ ꯔꯤꯑꯣ ꯗꯤ ꯖꯦꯅꯦꯔꯣꯗ ꯄꯥꯡꯊꯣꯛꯄ ꯕ꯭ꯔꯤꯛꯁꯀꯤ ꯑꯋꯥꯡꯕ ꯊꯥꯛꯀꯤ ꯃꯤꯐꯝꯗ ꯁꯔꯨꯛ ꯌꯥꯒꯅꯤ꯫ ꯀꯦꯟꯗ꯭ꯔꯒꯤ ꯏꯟꯐꯣꯔꯃꯦꯁꯟ ꯑꯃꯁꯨꯡ ꯕ꯭ꯔꯣꯗꯀꯥꯁꯇꯤꯡ ꯑꯃꯗꯤ ꯄꯥꯔꯂꯤꯌꯥꯃꯦꯟꯇꯔꯤ ꯑꯦꯐꯤꯌꯔꯁ ꯔꯥꯖ꯭ꯌ ꯃꯟꯇ꯭ꯔꯤ ꯑꯦꯜ ꯃꯨꯔꯨꯒꯥꯟꯅ ꯍꯥꯏꯔꯤ, ꯂꯩꯕꯥꯛ ꯑꯁꯤꯒꯤ ꯁꯙꯥꯔꯟ ꯃꯤꯌꯥꯝꯗ ꯈ꯭ꯋꯥꯏꯗꯒꯤ ꯐꯕ ꯃꯈꯜꯒꯤ ꯑꯅꯥ ꯂꯥꯌꯦꯡꯒꯤ ꯊꯧꯔꯥꯡ ꯐꯪꯍꯟꯕꯗ ꯑꯥꯌꯨꯁꯃꯥꯟ ꯚꯥꯔꯠ ꯁ꯭ꯀꯤꯝꯅ ꯆꯥꯎꯅ ꯈꯨꯗꯣꯡꯆꯥꯕ ꯄꯤꯔꯤ꯫ ꯇꯤꯔꯨꯚꯅꯟꯇꯄꯨꯔꯝꯗ ꯉꯁꯤ ꯁ꯭ꯔꯤ ꯎꯊ꯭ꯔꯥꯗꯣꯝ ꯇꯤꯔꯨꯅꯥꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯦꯁꯀꯤ 14ꯁꯨꯕ ꯀꯟꯚꯣꯀꯦꯁꯟ ꯊꯧꯔꯝ ꯍꯧꯗꯣꯛꯄꯗ ꯃꯟꯇ꯭ꯔꯤꯅ ꯍꯥꯏ, ꯂꯩꯕꯥꯛ ꯑꯁꯤꯒꯤ ꯃꯦꯗꯤꯀꯦꯜ ꯀꯣꯂꯦꯖꯁꯤꯡ ꯑꯁꯤ ꯉꯁꯤ ꯍꯧꯈꯤꯕ ꯆꯍꯤ 10 ꯑꯁꯤꯗ 387ꯇꯒꯤ 776ꯇ ꯍꯦꯟꯒꯠꯍꯟꯕ ꯉꯝꯂꯦ꯫ ꯃꯍꯥꯛꯅ ꯍꯥꯏ, ꯚꯥꯔꯠꯀꯤ ꯍꯛꯁꯦꯜꯒꯤ ꯊꯧꯔꯥꯡ ꯑꯁꯤ ꯃꯥꯂꯦꯝꯒꯤ ꯊꯥꯛ ꯌꯧꯍꯟꯕꯁꯨ ꯉꯝꯂꯦ꯫ ꯃꯟꯇ꯭ꯔꯤꯅ ꯍꯌꯦꯡ ꯆꯦꯟꯅꯥꯏꯗ ꯆꯠꯀꯅꯤ꯫ ꯄꯥꯎ ꯂꯣꯏꯖꯔꯦ꯫